ꯐꯦꯕ꯭ꯔꯨꯋꯥꯔꯤ 12, ꯏꯪ 2026 ꯐꯥꯎꯕ ꯃꯅꯤꯄꯨꯔꯗ ꯄ꯭ꯔꯁꯤꯗꯦꯟꯠ ꯔꯨꯜ ꯂꯩꯔꯒꯅꯤ꯫ ꯀꯨꯝꯖꯥ ꯏꯪ 2022ꯗ ꯄꯥꯡꯊꯣꯛꯄ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯃꯇꯨꯡꯗꯒꯤ ꯆꯍꯤ ꯑꯗꯨꯒꯤ ꯃꯥꯔꯆ ꯊꯥꯗꯒꯤ ꯂꯤꯡꯂꯛꯈꯤꯕ ꯂꯩꯉꯥꯛ ꯑꯗꯨꯕꯨ ꯐꯦꯕ꯭ꯔꯨꯋꯥꯔꯤ 9, ꯏꯪ 2025ꯗ ꯔꯤꯖꯥꯏꯟ ꯇꯧꯍꯟꯈ꯭ꯔꯕ ꯃꯇꯨꯡ, ꯊꯥ ꯑꯗꯨꯒꯤ 13ꯗꯒꯤ ꯃꯅꯤꯄꯨꯔꯗ ꯄ꯭ꯔꯁꯤꯗꯦꯟꯠꯅ ꯇꯧꯈꯤꯕ ꯄ꯭ꯔꯣꯀ꯭ꯂꯦꯃꯦꯁꯟꯒꯤ ꯃꯇꯨꯡ ꯏꯟꯅ ꯆꯠꯅꯍꯜꯂꯛꯂꯤꯕ ꯄ꯭ꯔꯁꯤꯗꯦꯟꯠ ꯔꯨꯜꯒꯤ ꯂꯩꯉꯥꯛ ꯑꯁꯤ ꯀꯔꯤꯒꯨꯝꯕ ꯃꯔꯛꯇ ꯌꯨꯅꯤꯌꯟ ꯂꯩꯉꯥꯛꯀꯤ ꯃꯥꯏꯀꯩꯗꯒꯤ ꯔꯤꯚꯣꯛ ꯇꯧꯗ꯭ꯔꯕꯗꯤ ꯐꯦꯕ꯭ꯔꯨꯋꯥꯔꯤ 12, ꯏꯪ 2026 ꯐꯥꯎꯕ ꯂꯩꯔꯒꯅꯤ ꯍꯥꯏꯔꯤ꯫ ꯊꯥꯖꯅꯤꯡꯉꯥꯏ ꯑꯣꯏꯕ ꯄꯥꯎ ꯑꯃꯅ, ꯍꯤꯔꯝ ꯑꯁꯤꯒꯤ ꯃꯇꯥꯡꯗ ꯉꯔꯥꯡ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯖꯣꯏꯟꯠ ꯁꯦꯀ꯭ꯔꯦꯇꯔꯤ ꯑꯃꯅ ꯑꯏꯕ ꯆꯦꯔꯣꯜ ꯑꯃ ꯒꯣꯚꯔꯅꯔꯒꯤ ꯁꯦꯀ꯭ꯔꯦꯇꯔꯤ ꯑꯃꯁꯨꯡ ꯆꯤꯐ ꯁꯦꯀ꯭ꯔꯦꯇꯔꯤꯗ ꯑꯦꯗ꯭ꯔꯦꯁ ꯇꯧꯗꯨꯅ ꯄꯤꯔꯛꯂꯦ ꯍꯥꯏꯔꯤ꯫ ꯆꯦꯔꯣꯜ ꯑꯗꯨꯗ ꯃꯅꯤꯄꯨꯔꯗ ꯆꯠꯅꯍꯜꯂꯛꯂꯤꯕ ꯄ꯭ꯔꯁꯤꯗꯦꯟꯠ ꯔꯨꯜꯒꯤ ꯂꯩꯉꯥꯛ ꯑꯁꯤ ꯑꯇꯣꯞꯄ ꯊꯥ 6 ꯑꯃꯒ ꯁꯥꯡꯗꯣꯛꯍꯟꯕꯗ ꯃꯃꯥꯡ ꯊꯥꯒꯤ 30ꯗ ꯂꯣꯛ ꯁꯚꯥꯅ ꯑꯌꯥꯕ ꯄꯤꯈꯤꯕꯒ ꯂꯣꯏꯅꯅ ꯊꯥ ꯑꯁꯤꯒꯤ 5ꯗꯅ ꯔꯥꯖ꯭ꯌ ꯁꯚꯥꯅꯁꯨ ꯑꯌꯥꯕ ꯄꯤꯈ꯭ꯔꯕꯅꯤꯅ, ꯀꯟꯁꯇꯤꯇ꯭ꯌꯨꯁꯟꯒꯤ ꯑꯥꯔꯇꯤꯀꯜ 356ꯀꯤ ꯃꯈꯥꯗ ꯂꯩꯉꯥꯛ ꯑꯁꯤ ꯊꯥ ꯑꯁꯤ 13ꯗꯒꯤ ꯍꯧꯔꯗꯨꯅ ꯊꯥ 6 ꯑꯃꯒꯤ ꯃꯇꯝꯒꯤ ꯑꯣꯏꯅ ꯁꯥꯡꯗꯣꯛꯍꯜꯂꯒꯅꯤ ꯍꯥꯏꯔꯤ꯫ ꯃꯁꯤꯒꯤꯗꯃꯛ ꯇꯣꯉꯥꯟꯕ ꯅꯣꯇꯤꯐꯤꯀꯦꯁꯟꯅꯆꯤꯡꯕ ꯊꯣꯛꯄꯒꯤ ꯃꯊꯧ ꯇꯥꯗꯦ, ꯂꯣꯏꯅꯅ ꯂꯣꯛ ꯁꯚꯥ ꯑꯃꯁꯨꯡ ꯔꯥꯖ꯭ꯌ ꯁꯚꯥꯅ ꯑꯌꯥꯕ ꯄꯤꯈꯤꯕ ꯑꯁꯤꯅ ꯄ꯭ꯔꯁꯤꯗꯦꯟꯠ ꯔꯨꯜ ꯑꯗꯨꯃꯛ ꯁꯥꯡꯗꯣꯛꯍꯜꯂꯒꯅꯤ ꯍꯥꯏꯔꯛꯈꯤꯕꯒ ꯂꯣꯏꯅꯅ ꯀꯔꯤꯒꯨꯝꯕ ꯃꯔꯛꯇ ꯔꯤꯚꯣꯛ ꯇꯧꯗ꯭ꯔꯕꯗꯤ ꯂꯩꯉꯥꯛ ꯑꯁꯤ ꯃꯊꯪ ꯆꯍꯤꯒꯤ ꯐꯦꯕ꯭ꯔꯨꯋꯥꯔꯤ 12 ꯐꯥꯎꯕ ꯆꯠꯅꯍꯜꯂꯒꯅꯤ ꯍꯥꯏꯅꯁꯨ ꯐꯣꯡꯗꯣꯔꯛꯈ꯭ꯔꯦ ꯍꯥꯏꯔꯦꯅꯁꯨ ꯄꯥꯎꯁꯤꯗ ꯃꯈꯥ ꯇꯥꯔꯤ꯫ ꯔꯥꯖ ꯚꯋꯟ, CM bungalow ꯑꯃꯁꯨꯡ ꯁꯦꯀ꯭ꯔꯦꯇꯔꯤꯌꯦꯠꯀꯤ ꯑꯣꯐꯤꯁꯁꯤꯡ ꯃꯩ ꯃꯝꯒꯗꯧꯔꯤ꯫ MSPDCLꯒꯤ ꯁꯦꯟꯇ꯭ꯔꯦꯜ ꯁꯕ ꯗꯤꯕꯤꯖꯟ 1ꯒꯤ ꯃꯦꯅꯦꯖꯔꯅ ꯉꯔꯥꯡ ꯊꯣꯛꯈꯤꯕ ꯆꯦꯔꯣꯜ ꯑꯃꯗ, ꯊꯥ ꯑꯁꯤꯒꯤ 9ꯒꯤ ꯑꯌꯨꯛ ꯄꯨꯡ 7:30ꯗꯒꯤ ꯑꯌꯨꯛ ꯄꯨꯡ 10 ꯐꯥꯎꯒꯤ ꯃꯅꯨꯡꯗ 33/11 kV Imphal power house ꯁꯕ ꯁ꯭ꯇꯦꯁꯟꯗꯒꯤ ꯃꯩ ꯂꯧꯔꯤꯕ 11 kV secretariat ꯐꯤꯗꯔꯒꯤ ꯑꯣꯏꯅ ꯖꯪꯒꯜ ꯀꯇꯤꯡ ꯑꯃꯁꯨꯡ ꯑꯣꯄꯔꯦꯁꯟ ꯑꯃꯗꯤ ꯃꯦꯟꯇꯦꯅꯦꯟꯁꯀꯤ ꯊꯕꯛꯁꯤꯡꯒ ꯃꯔꯤ ꯂꯩꯅꯕꯁꯤꯡ ꯆꯠꯊꯒꯗꯕ ꯍꯥꯏꯔꯤꯕ ꯅꯨꯃꯤꯠ ꯑꯁꯤꯒꯤ ꯄꯨꯡꯐꯝꯁꯤꯡꯗ ꯁꯠꯗꯥꯎꯟ ꯇꯧꯒꯅꯤ꯫ ꯃꯔꯝ ꯑꯁꯤꯅ ꯐꯤꯗꯔ ꯑꯁꯤꯅ ꯃꯩ ꯄꯤꯔꯤꯕ ꯔꯥꯖ ꯚꯋꯟ ꯀꯝꯄ꯭ꯂꯦꯛꯁ, CM bungalow ꯑꯃꯁꯨꯡ ꯕꯥꯕꯨꯄꯥꯔꯥꯒꯤ ꯁꯦꯀ꯭ꯔꯦꯇꯔꯤꯌꯦꯠ ꯑꯣꯐꯤꯁꯁꯤꯡꯆꯤꯡꯕꯗ ꯃꯩ ꯐꯪꯂꯣꯏ ꯍꯥꯏꯔꯤ꯫ ꯋꯥꯔꯀꯤꯡ ꯀꯃꯤꯇꯤ ꯀꯨꯀꯤ CSOꯗ FNCCꯒꯤ ꯄꯥꯎꯈꯨꯝ: ꯅꯦꯁꯅꯦꯜ ꯍꯥꯏꯋꯦ ꯊꯤꯡꯂꯕꯗꯤ ꯅꯥꯒꯥ ꯇꯥꯕ ꯃꯐꯝꯁꯤꯡꯗ ꯀꯨꯀꯤꯁꯤꯡ ꯆꯠꯄ ꯊꯤꯡꯂꯛꯀꯅꯤ꯫ ꯋꯥꯔꯀꯤꯡ ꯀꯃꯤꯇꯤ ꯀꯨꯀꯤ CSOꯅ ꯀꯔꯤꯒꯨꯝꯕ ꯅꯦꯁꯅꯦꯜ ꯍꯥꯏꯋꯦ ꯊꯤꯡꯕ ꯅꯠꯇ꯭ꯔꯒꯅ ꯇꯉꯥꯏ ꯐꯗꯕ ꯄꯣꯠꯂꯝꯁꯤꯡ ꯄꯨꯊꯣꯛ ꯄꯨꯁꯤꯟ ꯇꯧꯕꯗ ꯑꯌꯦꯠ ꯑꯄꯟ ꯄꯤꯔꯛꯂꯕꯗꯤ ꯅꯥꯒꯥꯁꯤꯡꯅ ꯈꯨꯟꯗꯥꯕ ꯃꯐꯝꯁꯤꯡꯗ ꯀꯨꯀꯤꯁꯤꯡ ꯆꯠꯊꯣꯛ ꯆꯠꯁꯤꯟ ꯇꯧꯕ ꯊꯤꯡꯂꯛꯀꯅꯤ ꯍꯥꯏꯅ ꯐꯨꯠꯍꯤꯜ ꯅꯥꯒꯥ ꯀꯣꯑꯣꯔꯗꯤꯅꯦꯁꯟ ꯀꯃꯤꯇꯤ, FNCCꯅ ꯐꯣꯡꯗꯣꯔꯛꯂꯤ꯫ ꯋꯥꯔꯜ ꯀꯨꯀꯤ-ꯖꯣ ꯏꯟꯇꯦꯂꯦꯛꯆꯨꯋꯦꯜ ꯀꯥꯎꯟꯁꯤꯜ, WKZIC ꯑꯃꯁꯨꯡ ꯋꯥꯔꯀꯤꯡ ꯀꯃꯤꯇꯤ ꯀꯨꯀꯤ CSOꯅ ꯐꯣꯡꯗꯣꯛꯈꯤꯕ ꯋꯥꯐꯝ ꯌꯥꯅꯤꯡꯗꯕ ꯐꯣꯡꯗꯣꯛꯂꯗꯨꯅ FNCCꯒꯤ ꯆꯦꯔꯣꯜ ꯑꯃꯅ ꯍꯥꯏ, ꯍꯧꯖꯤꯛ ꯅꯥꯒꯥꯁꯤꯡꯅ ꯈꯨꯟꯗꯥꯕ ꯐꯨꯠꯍꯤꯜꯁꯤꯡꯗ ꯆꯠꯊꯔꯤꯕ ꯕꯟ ꯑꯁꯤꯅ ꯖꯧꯃꯤ ꯅꯠꯇ꯭ꯔꯒꯅ ꯍꯃꯥꯔ, ꯂꯨꯁꯥꯏ, ꯃꯤꯖꯣ ꯐꯨꯔꯨꯞꯁꯤꯡ ꯅꯥꯒꯥ ꯃꯤꯌꯥꯝꯒ ꯃꯇꯝ ꯁꯥꯡꯅ ꯏꯀꯥꯏ ꯈꯨꯝꯅꯅ ꯑꯃꯁꯨꯡ ꯅꯨꯡꯁꯤ ꯆꯥꯟꯅꯅ ꯂꯩꯃꯤꯟꯅꯔꯛꯄ ꯐꯨꯔꯨꯞꯁꯤꯡ ꯑꯗꯨꯗ ꯅꯠꯇꯦ꯫ ꯑꯩꯈꯣꯏ ꯃꯁꯦꯜ ꯑꯃꯒ ꯑꯃꯒ ꯃꯇꯦꯡ ꯄꯥꯡꯅꯔꯛꯄ ꯃꯨꯛꯅꯗꯕꯒꯤ ꯆꯠꯅꯕꯤ ꯑꯗꯨ ꯍꯧꯖꯤꯛꯁꯨ ꯀꯥꯏꯗꯅ ꯂꯩꯔꯤ꯫ ꯑꯗꯨꯃꯥꯏꯅꯃꯛ ꯕꯟ ꯑꯁꯤ ꯋꯥꯔꯜ ꯀꯨꯀꯤ-ꯖꯣ ꯏꯟꯇꯦꯂꯦꯛꯆꯨꯋꯦꯜ ꯀꯥꯎꯟꯁꯤꯜ ꯑꯃꯁꯨꯡ ꯋꯥꯔꯀꯤꯡ ꯀꯃꯤꯇꯤ ꯀꯨꯀꯤ CSO ꯍꯥꯏꯔꯤꯕ ꯂꯨꯞꯁꯤꯡ ꯑꯁꯤꯒꯤ ꯕꯦꯅꯔ ꯃꯈꯥꯗ ꯑꯣꯄꯔꯦꯠ ꯇꯧꯔꯤꯕ ꯀꯥ ꯍꯦꯟꯕ ꯊꯧꯑꯣꯡ, ꯍꯥꯟꯅꯗꯒꯤ ꯁꯦꯝ ꯁꯥꯗꯨꯅ ꯂꯥꯛꯂꯕ ꯀꯨꯀꯤ ꯑꯦꯛꯁꯄꯥꯟꯁꯅꯤꯁ ꯐꯣꯔꯁꯁꯤꯡꯒꯤ ꯑꯦꯛꯁꯟ ꯃꯈꯥꯗ ꯆꯠꯊꯔꯛꯄ ꯊꯕꯛ ꯊꯧꯑꯣꯡꯁꯤꯡ ꯑꯗꯨꯗ ꯍꯛꯊꯦꯡꯅꯅ ꯄꯥꯎꯈꯨꯝ ꯄꯤꯕꯅꯤ ꯍꯥꯏꯕ ꯋꯥꯐꯝ ꯊꯝꯂꯛꯂꯤ꯫ ꯒ꯭ꯔꯨꯞꯁꯤꯡ ꯑꯁꯤꯅ ꯈꯠꯅꯕ ꯍꯧꯕ, ꯂꯝ ꯈꯣꯞꯆꯤꯟꯕ ꯑꯃꯁꯨꯡ ꯄꯣꯂꯤꯇꯤꯀꯦꯜ ꯃꯦꯅꯤꯄꯨꯂꯦꯁꯟ ꯆꯠꯊꯗꯨꯅ ꯂꯝꯗꯝ ꯑꯁꯤꯒꯤ ꯏꯪ ꯇꯞꯄ ꯐꯤꯕꯝ ꯑꯁꯤꯕꯨ ꯃꯆꯣꯏ ꯇꯥꯍꯟꯅꯅꯕ ꯍꯣꯠꯅꯗꯨꯅ ꯂꯥꯛꯂꯤ ꯍꯥꯏꯅ FNCCꯅ ꯑꯀꯟꯕ ꯃꯔꯥꯜ ꯁꯤꯔꯤ꯫ ꯂꯝꯗꯝ ꯑꯁꯤꯒꯤ ꯃꯤ ꯃꯤꯂꯤꯌꯟ ꯀꯌꯥꯕꯨ ꯑꯋꯥꯕ ꯇꯥꯍꯟꯕ, ꯊꯥ 27 ꯆꯨꯞꯅ ꯅꯦꯁꯅꯦꯜ ꯍꯥꯏꯋꯦ ꯊꯤꯡꯖꯤꯟꯕ, ꯇꯉꯥꯏ ꯐꯗꯕ ꯄꯣꯠꯂꯝꯁꯤꯡ ꯄꯨꯁꯤꯜꯂꯛꯄ ꯊꯤꯡꯖꯤꯟꯗꯨꯅ ꯃꯅꯤꯄꯨꯔ ꯃꯤꯌꯥꯝꯕꯨ ꯔꯦꯟꯁꯝ ꯇꯥꯟꯈꯤꯕ, ꯃꯈꯣꯏꯅ ꯏꯟꯗꯤꯌꯟ ꯀꯟꯁꯇꯤꯇ꯭ꯌꯨꯁꯟꯒꯤ ꯑꯥꯔꯇꯤꯀꯜ 21 ꯅꯠꯇ꯭ꯔꯒꯅ ꯗꯤ ꯑꯦꯁꯦꯟꯁꯤꯌꯦꯜ ꯀꯣꯃꯣꯗꯤꯇꯤꯁ ꯑꯦꯛ 1955ꯀꯤ ꯃꯇꯥꯡꯗ ꯋꯥ ꯉꯥꯡꯐꯝ ꯊꯣꯛꯇꯦ ꯍꯥꯏꯔꯤ꯫ ꯃꯈꯣꯏꯅ ꯆꯠꯊꯔꯤꯕ ꯊꯧꯑꯣꯡ ꯑꯗꯨ ꯑꯇꯩ ꯅꯠꯇꯦ, ꯏꯀꯣꯅꯣꯃꯤꯛ ꯇꯦꯔꯣꯔꯤꯖꯝꯅꯤ ꯑꯃꯁꯨꯡ ꯃꯈꯣꯏꯅ ꯍ꯭ꯌꯨꯃꯦꯟ ꯔꯥꯏꯠ ꯅꯠꯇ꯭ꯔꯒꯅ ꯁꯤꯚꯤꯜ ꯂꯤꯕꯔꯇꯤꯒꯤ ꯃꯇꯥꯡꯗ ꯋꯥ ꯉꯥꯡꯕꯒꯤ ꯃꯣꯔꯦꯜ ꯅꯠꯇ꯭ꯔꯒꯅ ꯂꯤꯒꯦꯜ ꯒ꯭ꯔꯥꯎꯟ ꯑꯃꯠꯇ ꯂꯩꯇꯦ ꯍꯥꯏꯅ ꯄꯜꯂꯗꯨꯅ ꯆꯦꯔꯣꯜ ꯑꯗꯨꯅ ꯍꯥꯏ, ꯂꯝꯗꯝ ꯑꯁꯤꯗ ꯆꯔꯥꯡꯅꯕ ꯊꯣꯛꯍꯟꯅꯅꯕ ꯁꯤꯜꯂꯤꯕ ꯃꯈꯣꯏꯅ ꯑꯋꯥꯕ ꯅꯪꯂꯕ ꯚꯤꯛꯇꯤꯝ ꯃꯥꯡꯍꯟꯅꯅꯕ ꯍꯣꯠꯅꯐꯝ ꯊꯣꯛꯇꯦ ꯍꯥꯏꯅ ꯐꯣꯡꯗꯣꯛꯂꯤ꯫ ꯀꯔꯤꯒꯨꯝꯕ ꯋꯥꯔꯀꯤꯡ ꯀꯃꯤꯇꯤ ꯀꯨꯀꯤ CSOꯅ ꯅꯦꯁꯅꯦꯜ ꯍꯥꯏꯋꯦ 2 ꯊꯤꯡꯖꯤꯟꯗꯨꯅ ꯅꯠꯇ꯭ꯔꯒꯅ ꯄꯣꯠꯂꯝꯁꯤꯡ ꯅꯠꯇ꯭ꯔꯒꯅ ꯃꯤ ꯆꯠꯊꯣꯛ ꯆꯠꯁꯤꯟ ꯇꯧꯕꯗ ꯑꯊꯤꯡꯕ ꯄꯤꯔꯛꯄ ꯇꯥꯔꯕꯗꯤ ꯅꯥꯒꯥ ꯇꯥꯕ ꯑꯦꯔꯤꯌꯥꯁꯤꯡꯅ ꯀꯨꯀꯤꯁꯤꯡ ꯆꯠꯊꯣꯛ ꯆꯠꯁꯤꯟ ꯇꯧꯕ ꯄꯨꯝꯊꯤꯡ ꯊꯤꯡꯂꯛꯀꯅꯤ ꯍꯥꯏꯅ FNCCꯅ ꯑꯀꯟꯕ ꯋꯥꯔꯅꯤꯡ ꯇꯧꯔꯤ꯫ ꯑꯊꯤꯡꯕ ꯑꯁꯤ ꯅꯦꯁꯅꯦꯜ ꯍꯥꯏꯋꯦ 2 ꯑꯃꯁꯨꯡ ꯅꯦꯁꯅꯦꯜ ꯍꯥꯏꯋꯦ 37 ꯌꯥꯎꯅ ꯅꯥꯒꯥꯂꯦꯟꯒꯤ ꯄꯦꯔꯦꯜ ꯗꯤꯁꯇ꯭ꯔꯤꯛ ꯑꯃꯁꯨꯡ ꯑꯁꯥꯝꯒꯤ NC hills ꯐꯥꯎꯕ ꯀꯣꯟꯁꯤꯜꯂꯛꯀꯅꯤ ꯍꯥꯏꯅ ꯆꯦꯔꯣꯜ ꯑꯗꯨꯅ ꯐꯣꯡꯗꯣꯔꯛꯂꯤ꯫ ꯑꯁꯨꯝꯅ ꯈꯠꯅꯕ ꯍꯧꯕꯒꯤ ꯊꯧꯑꯣꯡ ꯑꯁꯤꯅ ꯀꯔꯤꯒꯨꯝꯕ ꯄꯥꯝꯗꯕ ꯊꯧꯗꯣꯛꯁꯤꯡ ꯊꯣꯛꯂꯛꯄ ꯃꯇꯝꯗ ꯃꯗꯨꯒꯤ ꯇꯦꯛꯆꯥꯛ ꯄꯨꯝꯅꯃꯛ ꯋꯥꯔꯀꯤꯡ ꯀꯃꯤꯇꯤ ꯀꯨꯀꯤ CSOꯅ ꯄꯨꯒꯗꯕꯅꯤ ꯍꯥꯏꯅ ꯆꯦꯔꯣꯜ ꯑꯗꯨꯅ ꯃꯈꯥ ꯇꯥꯔꯤ꯫ ꯄꯟꯕ ꯌꯥꯕꯗꯤ, ꯂꯤꯌꯥꯡꯃꯩꯅꯆꯤꯡꯕ ꯅꯥꯒꯥ ꯐꯨꯔꯨꯞꯁꯤꯡꯅ ꯈꯨꯟꯗꯥꯕ ꯃꯐꯝꯁꯤꯡꯗ ꯀꯨꯀꯤꯁꯤꯡꯅ ꯆꯪꯁꯤꯜꯂꯛꯇꯨꯅ ꯃꯤ ꯐꯨꯕ, ꯂꯤꯌꯥꯡꯃꯩꯅ ꯃꯍꯧꯁꯥꯒꯤ ꯈꯨꯟꯗꯥꯗꯨꯅ ꯂꯩꯔꯛꯄ ꯃꯐꯝꯁꯤꯡ ꯀꯨꯀꯤꯁꯤꯡꯅ ꯃꯈꯣꯏꯒꯤ ꯂꯝꯅꯤ ꯍꯥꯏꯅ ꯀ꯭ꯂꯦꯝ ꯇꯧꯁꯤꯜꯂꯛꯄꯒ ꯂꯣꯏꯅꯅ ꯍꯥꯟꯅ ꯑꯌꯥꯕ ꯑꯃꯠꯇ ꯂꯧꯗꯅ ꯂꯤꯌꯥꯡꯃꯩꯁꯤꯡꯅ ꯈꯨꯟꯗꯥꯕ ꯃꯐꯝꯁꯤꯡꯗ ꯀꯨꯀꯤꯁꯤꯡꯅ ꯖꯔꯃꯟ ꯔꯣꯗ ꯅꯠꯇ꯭ꯔꯒꯅ ꯇꯥꯏꯒꯔ ꯔꯣꯗꯅꯆꯤꯡꯕ ꯁꯦꯝꯖꯤꯜꯂꯛꯄꯒꯤ ꯃꯇꯥꯡꯗ ꯂꯤꯌꯥꯡꯃꯩꯁꯤꯡꯅ ꯀꯨꯀꯤꯁꯤꯡꯒ ꯃꯇꯝ ꯁꯥꯡꯅ ꯃꯨꯛꯅꯗꯨꯅ ꯂꯥꯛꯈꯤꯕꯅꯤ꯫ ꯏꯀꯣꯟ ꯀꯣꯟꯕ ꯑꯣꯏꯅ ꯍꯧꯈꯤꯕ ꯖꯨꯂꯥꯏ ꯊꯥꯒꯤ 18ꯗꯒꯤ ꯑꯍꯤꯡ ꯅꯣꯡꯌꯥꯏꯗꯒꯤ ꯐꯨꯠꯍꯤꯜ ꯅꯥꯒꯥ ꯀꯣꯑꯣꯔꯗꯤꯅꯦꯁꯟ ꯀꯃꯤꯇꯤ, FNCCꯅ ꯖꯔꯃꯟ ꯅꯠꯇ꯭ꯔꯒꯅ ꯇꯥꯏꯒꯔ ꯔꯣꯗ ꯊꯤꯡꯕꯒꯤ ꯈꯣꯡꯖꯪ ꯆꯪꯁꯤꯟꯕ ꯍꯧꯈꯤꯕꯅꯤ꯫ ꯃꯅꯤꯄꯨꯔ ꯄꯨꯂꯤꯁꯀꯤ ꯃꯥꯏꯀꯩꯗꯒꯤ ꯂꯝꯕꯤ ꯊꯤꯡꯕ ꯍꯥꯡꯗꯣꯛꯅꯕ ꯋꯥꯐꯝ ꯊꯝꯂꯕꯁꯨ ꯑꯗꯨꯃꯛ ꯊꯤꯡꯗꯨꯅ ꯂꯥꯛꯈꯤꯕꯒ ꯂꯣꯏꯅꯅ ꯀꯨꯀꯤꯁꯤꯡ ꯍꯥꯏꯅꯤꯡꯉꯥꯏ ꯂꯩꯇꯅ ꯈꯨꯗꯣꯡꯆꯥꯗꯕ ꯐꯤꯕꯝ ꯃꯥꯌꯣꯛꯅꯗꯨꯅ ꯂꯥꯛꯂꯕ ꯃꯇꯨꯡꯗ FNCCꯒꯤ ꯃꯊꯛꯇ ꯉꯔꯥꯡ ꯀꯨꯀꯤ ꯂꯨꯞ ꯈꯔꯅ ꯋꯥꯔꯅꯤꯡ ꯇꯧꯔꯛꯄꯅꯤ꯫ ꯀꯥꯡꯂꯣꯟ ꯀꯥꯏꯅ ꯁꯟ ꯂꯂꯣꯟꯕ ꯑꯍꯨꯝ ꯐꯥꯔꯦ꯫ ꯃꯣꯔꯦꯒꯤ M ꯆꯅꯧ ꯈꯨꯟꯒꯤ ꯀꯥꯡꯂꯣꯟ ꯀꯥꯏꯅ ꯁꯟ ꯂꯂꯣꯟꯕ ꯑꯍꯨꯝ ꯁꯦꯀꯨꯔꯤꯇꯤ ꯐꯣꯔꯁꯅ ꯍꯧꯈꯤꯕ ꯌꯨꯝꯁꯀꯩꯁ ꯅꯨꯃꯤꯠꯇ ꯈꯨꯗꯦꯡꯊꯥꯕꯤꯗꯒꯤ ꯐꯥꯈ꯭ꯔꯦ꯫ ꯇꯦꯡꯅꯧꯄꯥꯜ ꯗꯤꯁꯇ꯭ꯔꯤꯛꯀꯤ ꯈꯨꯗꯦꯡꯊꯥꯕꯤꯗ ꯁꯦꯀꯨꯔꯤꯇꯤ ꯐꯣꯔꯁꯅ ꯆꯦꯛ ꯇꯧꯗꯨꯅ ꯂꯩꯔꯤꯉꯩꯗ ꯀꯥꯡꯂꯣꯟ ꯀꯥꯏꯅ ꯁꯟ ꯂꯂꯣꯟꯕ ꯃꯤꯑꯣꯏ ꯑꯍꯨꯝ ꯑꯗꯨ ꯁꯟ 13ꯒ ꯄꯨꯔꯛꯄ ꯒꯥꯔꯤꯒ ꯀꯣꯟꯅꯅ ꯐꯥꯈꯤ꯫ ꯐꯒꯠꯂꯕ ꯃꯤꯑꯣꯏꯁꯤꯡ ꯑꯗꯨꯗꯤ ꯍꯦꯃꯤꯟꯂꯦꯟ ꯍꯥꯎꯀꯤꯞ, ꯆꯍꯤ 26, ꯁꯤꯒꯥꯎ ꯍꯥꯎꯀꯤꯞ, ꯆꯍꯤ 59 ꯑꯃꯗꯤ ꯍꯦꯟꯈꯨꯂꯥꯜ ꯂꯧꯕꯨꯝ, ꯆꯍꯤ 36ꯅꯤ꯫ ꯁꯟꯁꯤꯡ ꯑꯗꯨꯒꯤ ꯃꯃꯜ ꯆꯥꯎꯔꯥꯛꯅ ꯂꯨꯄꯥ 8,45,000 ꯑꯣꯏꯒꯅꯤ ꯍꯥꯏꯔꯤ꯫ ꯁꯟꯁꯤꯡ ꯑꯗꯨ ꯃꯈꯣꯡ ꯃꯔꯤ ꯄꯥꯟꯕ ꯔꯦꯖꯤꯁꯇ꯭ꯔꯦꯁꯟ ꯅꯝꯕꯔ MN07C 3345ꯇ ꯄꯨꯔꯛꯄꯅꯤ꯫ ꯑꯗꯨꯕꯨ ꯊꯤꯖꯤꯟꯕꯗ ꯍꯥꯏꯔꯤꯕ ꯔꯦꯖꯤꯁꯇ꯭ꯔꯦꯁꯟ ꯅꯝꯕꯔ ꯑꯗꯨ ꯁꯥꯁꯤꯟꯅꯕꯅꯤ ꯍꯥꯏꯕ ꯈꯪꯕ ꯉꯝꯂꯦ ꯍꯥꯏꯅ ꯃꯅꯤꯄꯨꯔ ꯄꯨꯂꯤꯁꯀꯤ ꯄꯨꯂꯤꯁ ꯀꯟꯇ꯭ꯔꯣꯜ ꯔꯨꯝꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯑꯇꯣꯞꯄ ꯄꯥꯎ ꯑꯃꯗ, ꯇꯝꯄꯥꯛꯇꯒꯤ ꯍꯨꯔꯥꯜꯂꯛꯄ ꯒꯥꯔꯤꯁꯤꯡ ꯆꯤꯡꯒꯤ ꯗꯤꯁꯇ꯭ꯔꯤꯛꯁꯤꯡꯗ ꯌꯣꯟꯕꯅꯤ ꯍꯥꯏꯕ ꯃꯤꯑꯣꯏ ꯑꯅꯤ ꯃꯅꯤꯄꯨꯔ ꯄꯨꯂꯤꯁꯅ ꯐꯒꯠꯂꯦ ꯍꯥꯏꯔꯤ꯫ ꯐꯒꯠꯂꯕ ꯃꯤꯑꯣꯏ ꯑꯅꯤ ꯑꯗꯨ ꯇꯦꯡꯅꯧꯄꯥꯜ ꯗꯤꯁꯇ꯭ꯔꯤꯛꯀꯤ ꯈꯨꯏꯁꯥꯏꯕꯨꯡ ꯈꯨꯟꯗꯒꯤ ꯗꯥꯡꯁꯥꯋꯥ ꯁꯟꯖꯣꯏ, ꯆꯍꯤ 24 ꯑꯃꯗꯤ ꯗꯤꯁꯇ꯭ꯔꯤꯛ ꯑꯁꯤꯒꯤ ꯂꯝꯂꯣꯡ ꯈꯨꯅꯧꯗꯒꯤ ꯈꯣꯏꯇꯣꯡ ꯄ꯭ꯔꯦꯝꯁꯟ, ꯆꯍꯤ 19 ꯀꯧꯏ ꯍꯥꯏꯔꯤ꯫ ꯃꯈꯣꯏ ꯑꯅꯤ ꯉꯁꯤ ꯊꯧꯕꯥꯜ ꯗꯤꯁꯇ꯭ꯔꯤꯛꯀꯤ ꯈꯣꯡꯖꯣꯝ ꯄꯨꯂꯤꯁꯅ ꯀꯣꯟꯕ ꯐꯨꯟꯗ꯭ꯔꯩ ꯃꯃꯥꯡ ꯂꯩꯀꯥꯏꯗꯒꯤ ꯐꯒꯠꯈꯤꯕꯅꯤ ꯑꯃꯗꯤ ꯃꯈꯣꯏꯗꯒꯤ ꯍꯣꯟꯗꯥ ꯑꯦꯛꯇꯤꯚꯥ ꯑꯃ ꯐꯒꯠꯄ ꯉꯝꯂꯦ ꯍꯥꯏꯔꯤ꯫ ꯂꯨꯄꯥ ꯀ꯭ꯔꯣꯔ 4.28 ꯆꯪꯅ ꯃꯅꯤꯄꯨꯔꯒꯤ ꯄꯨꯈ꯭ꯔꯤ 21 ꯁꯦꯝꯒꯠꯂꯤ꯫ ꯑꯃ꯭ꯔꯨꯠ 2.0ꯒꯤ ꯃꯈꯥꯗ ꯃꯅꯤꯄꯨꯔꯗ ꯂꯨꯄꯥ ꯀ꯭ꯔꯣꯔ 4.28 ꯂꯣꯝꯒꯤ ꯄ꯭ꯔꯣꯖꯦꯛ 21 ꯄꯥꯏꯈꯠꯇꯨꯅ ꯄꯨꯈ꯭ꯔꯤꯁꯤꯡ ꯁꯦꯝꯒꯠꯅꯕ ꯊꯕꯛ ꯄꯥꯏꯈꯠꯂꯤ ꯍꯥꯏꯅ Union Minister of State Housing and Urban Affairs ꯇꯣꯈꯟ ꯁꯥꯍꯨꯅ ꯐꯣꯡꯗꯣꯛꯈ꯭ꯔꯦ꯫ ꯂꯣꯛ ꯁꯚꯥꯗ ꯏꯟꯅꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯋꯦꯟꯁꯤꯒꯤ MP Angomcha Bimol ꯑꯀꯣꯏꯖꯝꯅ ꯍꯪꯂꯛꯈꯤꯕ ꯑꯟꯁ꯭ꯔ ꯀ꯭ꯋꯦꯁꯆꯟꯒꯤ ꯑꯏꯕ ꯄꯥꯎꯈꯨꯝ ꯄꯤꯔꯗꯨꯅ ꯃꯤꯅꯤꯁꯇꯔ ꯑꯣꯐ ꯁ꯭ꯇꯦꯠ ꯑꯁꯤꯅ ꯍꯥꯏ, ꯑꯃ꯭ꯔꯨꯠꯀꯤ ꯃꯈꯥꯗ ꯃꯅꯤꯄꯨꯔ ꯁ꯭ꯇꯦꯠꯀꯤ ꯑꯣꯏꯅ ꯋꯥꯇꯔ ꯕꯣꯗꯤ ꯄ꯭ꯔꯣꯖꯦꯛ ꯑꯃꯠꯇ ꯄꯥꯏꯈꯠꯇꯦ꯫ ꯑꯃ꯭ꯔꯨꯠ 2.0ꯒꯤ ꯃꯈꯥꯗ ꯁ꯭ꯇꯦꯠ ꯑꯁꯤꯗ ꯂꯨꯄꯥ ꯀ꯭ꯔꯣꯔ 4.28 ꯂꯣꯝ ꯆꯪꯅ ꯋꯥꯇꯔ ꯕꯣꯗꯤ 21 ꯁꯦꯝꯒꯠꯅꯕ ꯊꯕꯛ ꯄꯥꯏꯈꯠꯂꯤ꯫ ꯃꯁꯤꯒꯤ ꯃꯅꯨꯡꯗ ꯕꯤꯁꯅꯨꯄꯨꯔ ꯋꯥꯔꯗ ꯅꯝꯕꯔ 5ꯀꯤ ꯄꯨꯈ꯭ꯔꯤ ꯑꯆꯧꯕ ꯔꯤꯖꯨꯚꯤꯅꯦꯁꯟꯒꯤꯗꯃꯛ ꯂꯨꯄꯥ ꯂꯥꯈ 21, ꯁꯤꯡꯒꯩ ꯂꯩꯀꯥꯏ ꯋꯥꯔꯗ ꯅꯝꯕꯔ 4ꯒꯤ ꯄꯕ꯭ꯂꯤꯛ ꯄꯣꯟꯒꯤ ꯂꯥꯈ 35, ꯀꯨꯝꯕꯤ ꯑꯋꯥꯡ ꯈꯨꯅꯧ ꯄꯨꯈ꯭ꯔꯤꯒꯤ ꯂꯨꯄꯥ ꯂꯥꯈ 16, ꯅꯤꯡꯊꯧꯈꯣꯡ ꯑꯋꯥꯡ ꯄꯨꯈ꯭ꯔꯤ ꯑꯆꯧꯕꯒꯤ ꯂꯨꯄꯥ ꯂꯥꯈ 18, ꯃꯜꯇꯤ ꯌꯨꯇꯤꯂꯤꯇꯤ ꯀꯝꯄ꯭ꯂꯦꯛꯁ ꯖꯤꯔꯤꯕꯥꯝꯒꯤ ꯄꯕ꯭ꯂꯤꯛ ꯄꯣꯟꯒꯤ ꯂꯥꯈ 13, ꯑꯟꯗ꯭ꯔꯣ ꯁꯅꯥꯄꯠꯀꯤ ꯁꯅꯥꯄꯠ ꯀꯝꯃꯨꯅꯤꯇꯤ ꯍꯣꯜꯒꯤ ꯄꯕ꯭ꯂꯤꯛ ꯄꯣꯟꯒꯤ ꯂꯨꯄꯥ ꯂꯥꯈ 13, ꯀꯕꯣ ꯋꯥꯛꯆꯤꯡ ꯃꯈꯥ ꯂꯩꯀꯥꯏ ꯄꯨꯈ꯭ꯔꯤ ꯑꯆꯧꯕꯒꯤ ꯂꯨꯄꯥ ꯂꯥꯈ 40, ꯂꯤꯂꯣꯡ ꯀꯣꯅꯨꯡ ꯄꯨꯈ꯭ꯔꯤ ꯁꯦꯝꯒꯠꯅꯕ ꯂꯨꯄꯥ ꯂꯥꯈ 22, ꯍꯧꯔꯩꯕꯤ ꯑꯋꯥꯡ ꯂꯩꯀꯥꯏ ꯄꯨꯈ꯭ꯔꯤ ꯁꯦꯝꯒꯠꯅꯕ ꯂꯨꯄꯥ ꯂꯥꯈ 9, ꯂꯣꯡꯖꯝ ꯂꯩꯀꯥꯏ ꯁꯃꯨꯔꯣ ꯃꯈꯥ ꯂꯩꯀꯥꯏ ꯄꯨꯈ꯭ꯔꯤ ꯁꯦꯝꯒꯠꯅꯕ ꯂꯨꯄꯥ ꯂꯥꯈ 9, ꯅꯥꯎꯔꯦꯝ ꯆꯥꯄ꯭ꯔꯧ ꯑꯋꯥꯡ ꯂꯩꯀꯥꯏ ꯄꯨꯈ꯭ꯔꯤꯒꯤ ꯂꯥꯈ 9 ꯌꯥꯎꯔꯤ꯫ ꯃꯁꯤꯒꯤ ꯃꯊꯛꯇ ꯌꯨꯝꯅꯥꯝ ꯍꯨꯏꯗ꯭ꯔꯣꯝ ꯃꯈꯥ ꯂꯩꯀꯥꯏ ꯃꯪ ꯄꯨꯈ꯭ꯔꯤ ꯑꯆꯧꯕ ꯁꯦꯝꯒꯠꯅꯕ ꯂꯨꯄꯥ ꯂꯥꯈ 25, ꯃꯌꯥꯡ ꯏꯝꯐꯥꯜ ꯊꯅꯥ ꯃꯅꯤꯡ ꯂꯩꯀꯥꯏ ꯄꯨꯈ꯭ꯔꯤ ꯑꯆꯧꯕ ꯁꯦꯝꯒꯠꯅꯕ ꯂꯨꯄꯥ ꯂꯥꯈ 37, ꯇꯥꯎꯊꯣꯡ ꯑꯌꯨꯡꯕ ꯀꯝꯃꯨꯅꯤꯇꯤ ꯄꯣꯟ ꯁꯦꯝꯒꯠꯅꯕ ꯂꯨꯄꯥ ꯂꯥꯈ 12, ꯍꯧꯈꯥ ꯃꯅꯤꯡ ꯄꯦꯕꯝ ꯄꯕ꯭ꯂꯤꯛ ꯄꯣꯟꯒꯤ ꯂꯨꯄꯥ ꯂꯥꯈ 36, ꯎꯈꯣꯡꯁꯪ ꯃꯃꯥꯡ ꯂꯩꯀꯥꯏ ꯄꯨꯈ꯭ꯔꯤ ꯁꯦꯝꯒꯠꯅꯕ ꯂꯨꯄꯥ ꯂꯥꯈ 13, ꯊꯧꯕꯥꯜ ꯈꯨꯅꯧ ꯃꯈꯥ ꯂꯩꯀꯥꯏ ꯄꯨꯈ꯭ꯔꯤ ꯁꯦꯝꯒꯠꯅꯕ ꯂꯨꯄꯥ ꯂꯥꯈ 43, ꯋꯥꯔꯗ ꯅꯝꯕꯔ 11 ꯃꯈꯥ ꯂꯩꯀꯥꯏ ꯄꯨꯈ꯭ꯔꯤ ꯑꯆꯧꯕ ꯁꯦꯝꯒꯠꯅꯕ ꯂꯨꯄꯥ ꯂꯥꯈ 18, ꯁꯂꯥꯝ ꯄ꯭ꯔꯣꯖꯦꯛ ꯄꯨꯈ꯭ꯔꯤ ꯑꯆꯧꯕꯒꯤ ꯂꯥꯈ 16, ꯁꯉꯥꯏꯌꯨꯝꯐꯝ ꯄꯨꯈ꯭ꯔꯤꯒꯤ ꯂꯥꯈ 11 ꯑꯃꯁꯨꯡ ꯃꯅꯥꯔꯩ ꯄꯔꯦꯡ ꯃꯇꯥꯏ ꯄꯨꯈ꯭ꯔꯤꯒꯤ ꯂꯥꯈ 12 ꯌꯥꯎꯔꯤ꯫ ꯏꯁꯤꯡꯒ ꯃꯔꯤ ꯂꯩꯅꯕ ꯍꯤꯔꯝ ꯑꯁꯤꯒ ꯁ꯭ꯇꯦꯠ ꯁꯕꯖꯦꯛꯅꯤ ꯑꯃꯁꯨꯡ ꯃꯁꯤꯒꯤ ꯃꯦꯅꯦꯖꯃꯦꯟꯠ ꯑꯁꯤ ꯁ꯭ꯇꯦꯠ ꯂꯩꯉꯥꯛ ꯑꯃꯁꯨꯡ ꯑꯔꯕꯥꯟ ꯂꯣꯀꯦꯜ ꯕꯣꯗꯤꯁꯤꯡ, ꯑꯔꯕꯥꯟ ꯗꯤꯕꯂꯞꯃꯦꯟꯠ ꯑꯣꯊꯣꯔꯤꯇꯤꯁꯤꯡꯒꯤ ꯃꯊꯧꯅꯤ꯫ ꯏꯟꯗꯤꯌꯥ ꯒꯣꯚꯔꯟꯃꯦꯟꯠꯀꯤ ꯑꯣꯏꯅꯗꯤ ꯁ꯭ꯇꯦꯠ ꯒꯣꯚꯔꯟꯃꯦꯟꯠꯅ ꯄꯥꯏꯈꯠꯂꯤꯕ ꯊꯕꯛ ꯊꯧꯔꯝꯁꯤꯡ ꯑꯗꯨꯗ ꯃꯇꯦꯡ ꯄꯥꯡꯕꯅꯤ꯫ ꯁꯦꯟꯇꯔꯅ ꯁ꯭ꯇꯦꯠꯁꯤꯡꯗ ꯐꯥꯏꯅꯥꯟꯁꯤꯌꯦꯜ ꯑꯃꯁꯨꯡ ꯇꯦꯛꯅꯤꯀꯦꯜ ꯁꯄꯣꯔꯠꯁꯤꯡ, ꯃꯤꯁꯟꯁꯤꯡ, ꯁ꯭ꯀꯤꯝꯁꯤꯡꯒꯤ ꯈꯨꯠꯊꯥꯡꯗ ꯃꯇꯦꯡ ꯄꯥꯡꯕꯅꯤ꯫ ꯁ꯭ꯇꯦꯠ ꯅꯠꯇ꯭ꯔꯒꯅ ꯌꯨꯅꯤꯌꯟ ꯇꯦꯔꯤꯇꯣꯔꯤ ꯑꯗꯨꯅ ꯃꯤꯁꯟꯒꯤ ꯒꯥꯏꯗꯂꯥꯏꯟꯒꯤ ꯃꯇꯨꯡ ꯏꯟꯅ ꯄ꯭ꯔꯣꯖꯦꯛꯁꯤꯡ ꯄꯥꯏꯈꯠꯅꯕ, ꯃꯐꯝ ꯈꯟꯕ, ꯄꯨꯈꯠꯄ ꯑꯃꯁꯨꯡ ꯊꯕꯛ ꯇꯧꯒꯅꯤ꯫ ꯑꯃ꯭ꯔꯨꯠ ꯅꯠꯇ꯭ꯔꯒꯅ ꯑꯃ꯭ꯔꯨꯠ 2.0ꯒꯤ ꯐꯟꯁꯤꯡ ꯑꯗꯨ ꯁ꯭ꯇꯦꯠ ꯅꯠꯇ꯭ꯔꯒꯅ ꯌꯨꯅꯤꯌꯟ ꯇꯦꯔꯤꯇꯣꯔꯤꯁꯤꯡꯗ ꯄꯤꯊꯣꯛꯏ ꯍꯥꯏꯈꯤꯅꯁꯨ ꯄꯥꯎꯁꯤꯗ ꯃꯈꯥ ꯇꯥꯔꯤ꯫ ꯏꯁꯥ ꯏꯁꯥꯒꯤ ꯄꯣꯂꯤꯇꯤꯀꯦꯜ ꯕꯦꯁ ꯁꯦꯝꯒꯠꯅꯕ ꯑꯇꯣꯞꯄꯕꯨ ꯍꯨꯟꯗꯨꯅ ꯉꯥꯡꯕ ꯆꯨꯝꯗꯦ, ꯖꯣꯏꯀꯤꯁꯟ꯫ ꯊꯥꯗꯧ ꯏꯟꯄꯤ ꯃꯅꯤꯄꯨꯔꯗ ꯁꯤꯚꯤꯜ ꯁꯣꯁꯥꯏꯇꯤ ꯒ꯭ꯔꯨꯞꯁꯤꯡꯒ ꯏꯝꯐꯥꯜꯗ ꯋꯥꯔꯤ ꯁꯥꯟꯅꯈꯤꯕꯗꯨ ꯑꯐꯕ ꯈꯣꯡꯊꯥꯡꯅꯤ ꯍꯥꯏꯅ ꯊꯥꯡꯃꯩꯕꯟ ꯑꯦꯁꯦꯝꯕ꯭ꯂꯤ ꯀꯟꯁꯇꯤꯇ꯭ꯌꯨꯑꯦꯟꯁꯤꯒꯤ MLA ꯖꯣꯏꯀꯤꯁꯟꯅ ꯐꯣꯡꯗꯣꯛꯂꯗꯨꯅ ꯄꯣꯂꯤꯇꯤꯁꯤꯌꯟꯁꯤꯡ ꯃꯁꯥ ꯃꯁꯥꯒꯤ ꯕꯦꯁ ꯁꯥꯒꯠꯅꯕ ꯍꯣꯠꯅꯕꯗ ꯑꯇꯣꯞꯄꯕꯨ ꯍꯨꯟꯕ ꯆꯨꯝꯗꯦ ꯍꯥꯏꯅꯁꯨ ꯐꯣꯡꯗꯣꯛꯈ꯭ꯔꯦ꯫ ꯉꯔꯥꯡ ꯖꯨꯅꯤꯌꯔ ꯆꯦꯝꯕꯔ ꯏꯟꯇꯔꯅꯦꯁꯅꯦꯜ, JCI Imphal ꯑꯥꯏꯀꯣꯅꯤꯛꯅ ꯉꯔꯥꯡ ꯏꯝꯐꯥꯜꯒꯤ ꯈꯣꯌꯥꯊꯣꯡꯗ ꯂꯩꯕ ꯊꯥꯡꯃꯩꯕꯟ ꯀꯦꯟꯗ꯭ꯔ ꯗꯤꯕꯂꯞꯃꯦꯟ ꯑꯣꯔꯒꯅꯥꯏꯖꯦꯁꯟ, ꯇꯥꯛꯗꯣꯅ ꯆꯂꯥꯏꯕ ꯊꯥꯡꯃꯩꯕꯟ ꯈꯣꯌꯥꯊꯣꯡ ꯇꯣꯝꯕꯤꯁꯅꯥ ꯍꯥꯏ ꯁ꯭ꯀꯨꯜ ꯔꯤꯂꯤꯐ ꯀꯦꯝꯞꯇ ꯂꯩꯔꯤꯕ ꯅꯨꯄꯥ ꯃꯆꯥ ꯑꯃꯁꯨꯡ ꯅꯨꯄꯤ ꯃꯆꯥꯁꯤꯡꯗ ꯃꯇꯦꯡꯒꯤ ꯄꯣꯠꯂꯝꯁꯤꯡ ꯁꯤꯟꯅꯕꯗ MLA ꯖꯣꯏꯀꯤꯁꯟꯅ ꯃꯅꯤꯄꯨꯔꯒꯤ ꯍꯧꯖꯤꯛ ꯑꯣꯏꯔꯤꯕ ꯐꯤꯕꯝꯒꯤ ꯃꯇꯥꯡꯗ ꯋꯥꯐꯝꯁꯤꯡ ꯊꯝꯈꯤ꯫ ꯃꯅꯤꯄꯨꯔꯒꯤ ꯇꯝꯄꯥꯛ ꯂꯝꯗ ꯂꯩꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒ ꯊꯥꯗꯧ ꯖꯥꯇꯤꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒ ꯉꯔꯥꯡ ꯏꯝꯐꯥꯜꯗ ꯄꯨꯟꯅ ꯐꯝꯃꯤꯟꯅꯗꯨꯅ ꯋꯥꯔꯤ ꯁꯥꯟꯅꯕꯗ ꯍꯧꯈꯤꯕ ꯂꯝꯗꯝ ꯑꯁꯤꯗ ꯁꯥꯟꯇꯤ ꯍꯟꯖꯤꯜꯂꯛꯄ ꯍꯧꯕꯒꯤ ꯈꯨꯗꯝꯅꯤ ꯍꯥꯏꯅ ꯊꯥꯡꯃꯩꯕꯟ ꯑꯦꯁꯦꯝꯕ꯭ꯂꯤ ꯀꯟꯁꯇꯤꯇ꯭ꯌꯨꯑꯦꯟꯁꯤꯒꯤ MLA Khumukcham ꯖꯣꯏꯀꯤꯁꯟꯅ ꯐꯣꯡꯗꯣꯛꯈ꯭ꯔꯦ꯫ ꯉꯔꯥꯡꯒꯤ ꯊꯧꯔꯝ ꯑꯗꯨꯗ ꯔꯤꯂꯤꯐ ꯀꯦꯝꯞꯇ ꯂꯩꯕ ꯅꯨꯄꯥ ꯃꯆꯥ, ꯅꯨꯄꯤ ꯃꯆꯥꯁꯤꯡꯒꯤ ꯁꯦꯠꯅ ꯏꯟꯅꯅꯕ ꯐꯤꯔꯣꯜꯁꯤꯡ ꯑꯃꯁꯨꯡ ꯏꯟꯅꯔ ꯋꯦꯌꯔꯁꯤꯡ ꯑꯃꯁꯨꯡ ꯇꯣꯏꯂꯦꯇ꯭ꯔꯤꯁ ꯑꯥꯏꯇꯦꯝꯁꯤꯡ, ꯁꯥꯄꯣꯟ, ꯇꯨꯠꯄꯦꯁ, ꯐꯦꯁ ꯋꯥꯁ ꯑꯃꯁꯨꯡ ꯁꯥꯝꯄꯨ, ꯁꯦꯅꯤꯇꯔꯤ ꯅꯦꯞꯀꯤꯟ, ꯍꯤꯌꯔ ꯑꯣꯏꯜꯅꯆꯤꯡꯕ ꯄꯣꯠꯂꯝꯁꯤꯡ ꯈꯨꯠꯁꯤꯟꯅꯈꯤ꯫ JCI Imphal ꯑꯥꯏꯀꯣꯅꯤꯛꯁꯅ ꯈꯣꯌꯥꯊꯣꯡ ꯔꯤꯂꯤꯐ ꯀꯦꯝꯞꯇ ꯂꯩꯔꯤꯕ IDP ꯑꯉꯥꯡꯁꯤꯡꯗ ꯇꯦꯡꯕꯥꯡꯒꯤ ꯄꯣꯠꯂꯝꯁꯤꯡ ꯈꯨꯠꯁꯤꯟꯅꯕꯒꯤ ꯊꯧꯔꯝ ꯑꯗꯨꯗ ꯁꯔꯨꯛ ꯌꯥꯈꯤꯕ MLA ꯖꯣꯏꯀꯤꯁꯟ ꯍꯥꯏ, ꯊꯥꯡꯃꯩꯕꯟ ꯈꯣꯌꯥꯊꯣꯡ ꯇꯣꯝꯕꯤꯁꯅꯥ ꯍꯥꯏ ꯁ꯭ꯀꯨꯜꯗ ꯂꯩꯕ ꯇꯥꯛꯗꯣꯅ ꯆꯂꯥꯏꯔꯤꯕ ꯔꯤꯂꯤꯐ ꯀꯦꯝꯞꯇ ꯂꯩꯕ ꯄꯤꯛꯂꯤꯕ ꯑꯉꯥꯡꯁꯤꯡꯗꯒꯤ ꯍꯧꯔꯒ ꯀ꯭ꯂꯥꯁ 10 ꯐꯥꯎꯕꯒꯤ ꯃꯅꯨꯡꯗ ꯂꯩꯕ ꯅꯨꯄꯥ ꯃꯆꯥ ꯑꯃꯁꯨꯡ ꯅꯨꯄꯤ ꯃꯆꯥꯁꯤꯡꯒꯤ ꯇꯉꯥꯏ ꯐꯗꯅ ꯆꯪꯗ꯭ꯔꯕ ꯌꯥꯗ꯭ꯔꯕ ꯄꯣꯠꯂꯝ ꯃꯈꯜ ꯀꯌꯥꯒꯤ JCI Imphal ꯑꯥꯏꯀꯣꯅꯤꯛꯁꯀꯤ ꯃꯥꯏꯀꯩꯗꯒꯤ ꯌꯦꯟꯊꯣꯛꯂꯤꯕ ꯑꯁꯤ ꯊꯥꯒꯠꯅꯤꯡꯉꯥꯏꯅꯤ꯫ JCI Imphal ꯑꯥꯏꯀꯣꯅꯤꯛꯁꯅ ꯉꯁꯤ ꯐꯥꯎꯕꯗ ꯑꯋꯥ ꯑꯅꯥ ꯇꯥꯔꯕ ꯀꯌꯥꯗ ꯇꯣꯉꯥꯟ ꯇꯣꯉꯥꯟꯕ ꯃꯈꯜ ꯀꯌꯥꯒꯤ ꯃꯇꯦꯡ ꯄꯥꯡꯗꯨꯅ ꯂꯥꯛꯂꯤ꯫ JCI Imphal ꯑꯥꯏꯀꯣꯅꯤꯛꯁꯀꯤ ꯃꯥꯏꯀꯩꯗꯒꯤ ꯃꯃꯥꯡꯗ ꯇꯥꯛꯗꯣꯒꯤ ꯔꯤꯂꯤꯐ ꯀꯦꯝꯞꯁꯤꯡꯗ ꯆꯥꯅ ꯊꯛꯅꯕꯒꯤ ꯄꯣꯠꯂꯝꯁꯤꯡ ꯌꯥꯎꯅ ꯃꯇꯦꯡ ꯀꯌꯥꯁꯨ ꯄꯥꯡꯕꯤꯈ꯭ꯔꯦ ꯍꯥꯏꯅꯁꯨ ꯖꯣꯏꯀꯤꯁꯟꯅ ꯐꯣꯡꯗꯣꯛꯈꯤ꯫ ꯖꯣꯏꯀꯤꯁꯟ ꯍꯥꯏ, ꯃꯅꯤꯄꯨꯔꯗ ꯍꯧꯈꯤꯕ ꯆꯍꯤ ꯏꯪ 2023ꯒꯤ ꯃꯦ 3ꯗꯒꯤ ꯊꯣꯛꯂꯛꯈꯤꯕ ꯏꯔꯥꯡ ꯑꯗꯨꯅ ꯃꯔꯝ ꯑꯣꯏꯗꯨꯅ IDPꯁꯤꯡꯅ ꯑꯋꯥꯕ ꯀꯌꯥ ꯃꯥꯌꯣꯛꯅꯗꯨꯅ ꯔꯤꯂꯤꯐ ꯀꯦꯝꯞꯁꯤꯡꯗ ꯂꯩꯔꯛꯂꯤ꯫ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯁꯨꯡ ꯌꯨꯅꯤꯌꯟ ꯍꯣꯝ ꯃꯤꯅꯤꯁꯇꯔ ꯑꯃꯤꯠ ꯁꯥꯍꯒꯤ ꯗꯥꯏꯔꯦꯛꯇꯤꯚ ꯃꯈꯥꯗ ꯉꯔꯥꯡ ꯑꯁꯤ ꯌꯥꯝꯅ ꯏꯇꯤꯍꯥꯁꯤꯛ ꯑꯣꯏꯕ ꯃꯑꯣꯡꯗ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯂꯨꯆꯤꯡ ꯃꯈꯥꯗ ꯃꯅꯤꯄꯨꯔꯒꯤ ꯇꯝꯄꯥꯛ ꯂꯝꯗ ꯂꯩꯕ ꯁꯤꯚꯤꯜ ꯁꯣꯁꯥꯏꯇꯤ ꯑꯣꯔꯒꯅꯥꯏꯖꯦꯁꯟ ꯀꯌꯥ ꯑꯃꯁꯨꯡ ꯊꯥꯗꯧ ꯖꯥꯇꯤꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯀꯌꯥꯒꯤ ꯃꯤꯍꯨꯠꯁꯤꯡꯅ ꯏꯝꯐꯥꯜꯗ ꯄꯨꯟꯅ ꯐꯝꯃꯤꯟꯅꯗꯨꯅ ꯋꯥꯔꯤ ꯁꯥꯟꯅꯕ ꯑꯁꯤ ꯊꯥꯒꯠꯅꯤꯡꯉꯥꯏꯅꯤ ꯍꯥꯏꯈꯤ꯫ ꯐꯣꯛꯁꯀꯤ ꯃꯃꯤꯡ ꯄꯜꯂꯛꯄ ꯂꯥꯏꯕꯛ ꯊꯤꯕꯅꯤ꯫ ꯉꯔꯥꯡ ꯂꯝꯗꯝ ꯑꯁꯤꯒꯤ ꯇꯣꯉꯥꯟ ꯇꯣꯉꯥꯟꯕ ꯂꯣꯀꯦꯜ ꯇꯤꯚꯤ ꯆꯦꯅꯦꯜꯁꯤꯡ ꯑꯃꯗꯤ ꯏꯝꯐꯥꯜꯗ ꯐꯣꯡꯕ ꯄꯥꯎꯆꯦ ꯈꯔꯗ Working Committee of the Kuki Civil Society Organisation ꯀꯧꯕ ꯂꯨꯞ ꯑꯃꯅ ꯍꯧꯖꯤꯛ ꯍꯧꯖꯤꯛ ꯅꯥꯒꯥ ꯐꯨꯠꯍꯤꯜꯁ ꯀꯣꯑꯣꯔꯗꯤꯅꯦꯁꯟ ꯀꯃꯤꯇꯤ, FNCCꯅ ꯆꯤꯟ ꯀꯨꯀꯤ ꯖꯧꯁꯤꯡꯒꯤ ꯃꯊꯛꯇ ꯑꯊꯤꯡꯕ ꯊꯝꯗꯨꯅ ꯆꯠꯊꯔꯤꯕ ꯕꯟ ꯑꯁꯤ Federation of Civil Society Organisation, ꯐꯣꯛꯁ ꯃꯅꯤꯄꯨꯔꯒꯤ ꯂꯨꯆꯤꯡꯕ ꯇꯤ.ꯑꯦꯆ. ꯃꯅꯤꯍꯥꯅ ꯏꯟꯁꯤꯟꯗꯨꯅ ꯆꯠꯊꯕꯅꯤ ꯍꯥꯏꯕ ꯄꯥꯎ ꯑꯁꯤ ꯌꯨꯝꯐꯝ ꯌꯥꯎꯗꯕ, ꯃꯔꯤ ꯃꯈꯣꯡ ꯁꯝꯅꯗꯕ ꯑꯔꯥꯟꯕ ꯋꯥꯐꯝꯅꯤ ꯍꯥꯏꯅ ꯐꯣꯛꯁ ꯃꯅꯤꯄꯨꯔꯅ ꯆꯦꯔꯣꯜ ꯑꯃꯗ ꯐꯣꯡꯗꯣꯔꯛꯄꯒ ꯂꯣꯏꯅꯅ FNCCꯅ ꯆꯠꯊꯔꯤꯕ ꯕꯟ ꯑꯁꯤꯒ ꯐꯣꯛꯁ ꯃꯅꯤꯄꯨꯔꯒ ꯀꯔꯤꯒꯨꯝꯕ ꯍꯤꯔꯝ ꯑꯃꯠꯇꯒ ꯃꯔꯤ ꯂꯩꯅꯗꯦ ꯍꯥꯏꯔꯤ꯫ Working Committee of the Kuki Civil Society Organisationꯅ ꯐꯣꯡꯗꯣꯔꯛꯂꯤꯕ ꯋꯥꯐꯝ ꯑꯁꯤꯗꯤ ꯃꯈꯣꯏꯅ ꯇꯧꯔꯤꯕ ꯑꯔꯥꯟꯕ ꯊꯕꯛꯁꯤꯡ ꯂꯣꯠꯁꯤꯟꯅꯅꯕ ꯍꯣꯠꯅꯕꯗ ꯐꯣꯛꯁꯀꯤ ꯄ꯭ꯔꯁꯤꯗꯦꯟꯠ ꯐꯝꯗꯒꯤ ꯍꯧꯈꯤꯕ ꯊꯥ 4ꯒꯤ ꯃꯃꯥꯡꯗ ꯇꯥꯝ ꯂꯣꯏꯗꯨꯅ ꯑꯃꯗꯤ ꯃꯁꯥꯅ ꯔꯤꯖꯤꯒꯅꯦꯁꯟ ꯄꯤꯁꯤꯟꯗꯨꯅ ꯄꯣꯊꯥꯈ꯭ꯔꯕ ꯂꯨꯆꯤꯡꯕ ꯑꯃꯗ ꯃꯔꯥꯜ ꯁꯤꯖꯤꯟꯕꯒꯤ ꯊꯧꯑꯣꯡ ꯑꯁꯤ ꯇꯔꯥꯏꯅ ꯂꯧꯗꯦ꯫ ꯑꯔꯥꯟꯕ ꯅꯦꯔꯦꯇꯤꯚ ꯁꯥꯒꯠꯇꯨꯅ ꯑꯃꯗꯤ ꯑꯔꯥꯟꯕ ꯍꯤꯁꯇ꯭ꯔꯤ ꯁꯦꯝꯗꯨꯅ ꯂꯝꯗꯝ ꯑꯁꯤꯗ ꯃꯈꯣꯏꯒꯤ ꯈꯣꯡꯗꯥꯐꯝ ꯁꯦꯝꯅꯕ ꯍꯣꯠꯅꯕꯒꯤ ꯊꯧꯑꯣꯡ ꯃꯤꯌꯥꯝꯅ ꯈꯪꯏ꯫ ꯅꯥꯒꯥ ꯐꯨꯠꯍꯤꯜꯁ ꯀꯣꯑꯣꯔꯗꯤꯅꯦꯁꯟ ꯀꯃꯤꯇꯤꯅ ꯆꯪꯁꯤꯜꯂꯤꯕ ꯕꯟ ꯑꯁꯤꯒ ꯃꯔꯤ ꯂꯩꯅꯅ ꯃꯤꯗꯤꯌꯥꯗ ꯊꯝꯈꯤꯕ ꯋꯥꯐꯝ ꯃꯤꯌꯥꯝꯅ ꯈꯪꯅꯔꯕ ꯋꯥꯐꯝ ꯑꯃꯅꯤ꯫ ꯑꯃꯁꯨꯡ ꯅꯥꯒꯥꯒꯤ ꯂꯝ ꯐꯥꯎꯗꯨꯅ ꯖꯔꯃꯟ ꯔꯣꯗ ꯅꯠꯇ꯭ꯔꯒꯅ ꯇꯥꯏꯒꯔ ꯔꯣꯗ ꯁꯦꯝꯕ ꯌꯥꯔꯣꯏ꯫ ꯂꯝꯕꯤ ꯑꯁꯤ ꯏꯂꯤꯒꯦꯜ ꯗ꯭ꯔꯒꯁꯤꯡ ꯄꯨꯊꯣꯛ ꯄꯨꯁꯤꯟ ꯇꯧꯕꯗ ꯁꯤꯖꯤꯟꯅꯕ ꯔꯨꯠ ꯑꯃꯅꯤ꯫ ꯁꯁꯄꯦꯟꯁꯟ ꯑꯣꯐ ꯑꯣꯄꯔꯦꯁꯟꯁꯨ ꯁꯤꯒꯅꯦꯆꯔꯤ ꯀꯨꯀꯤ ꯃꯤꯂꯤꯇꯦꯟꯠꯁꯤꯡꯒꯤ ꯀꯦꯗꯔ 1000 ꯍꯦꯟꯕꯒꯤ ꯀꯦꯝꯞ ꯑꯃ ꯅꯥꯒꯥ ꯇꯥꯕ ꯂꯝꯗ ꯁꯥꯒꯠꯅꯕ ꯊꯧꯔꯥꯡ ꯇꯧꯔꯤꯕ ꯑꯁꯤ ꯌꯥꯔꯣꯏ ꯑꯃꯗꯤ ꯅꯥꯒꯥꯒꯤ ꯂꯝꯗ ꯃꯅꯤꯄꯨꯔꯤ ꯂꯣꯜ ꯉꯥꯡꯗꯕ ꯏꯂꯤꯒꯦꯜ ꯃ꯭ꯌꯥꯟꯃꯥꯔꯤꯁꯤꯡ ꯈꯨꯜ ꯇꯥꯁꯤꯜꯂꯛꯄ ꯌꯥꯔꯣꯏ, ꯅꯧꯅ ꯈꯨꯜ ꯃꯃꯤꯡ ꯊꯣꯟꯕ ꯌꯥꯔꯣꯏ ꯍꯥꯏꯕꯅꯆꯤꯡꯕ ꯗꯤꯃꯥꯟꯁꯤꯡ ꯇꯧꯗꯨꯅ ꯆꯪꯁꯤꯟꯕꯅꯤ ꯍꯥꯏꯕꯁꯤ ꯃꯤꯗꯤꯌꯥꯒꯤ ꯈꯨꯠꯊꯥꯡꯗꯒꯤ ꯃꯤꯌꯥꯝ ꯄꯨꯝꯅꯃꯛꯅ ꯈꯪꯅꯔꯕ ꯋꯥꯐꯝꯅꯤ꯫ ꯑꯗꯨꯕꯨ ꯃꯔꯤ ꯁꯨꯛꯂꯩ ꯂꯩꯅꯗꯕ ꯋꯥꯐꯝ ꯑꯃꯗ ꯐꯣꯛꯁꯀꯤ ꯃꯃꯤꯡ ꯁꯤꯖꯤꯟꯅꯔꯛꯄꯒꯤ ꯊꯧꯑꯣꯡ ꯑꯁꯤ ꯍꯥꯟꯅꯗꯒꯤ ꯍꯩꯅꯔꯛꯄ ꯃꯈꯣꯏꯒꯤ ꯁꯦꯝꯖꯤꯟ ꯁꯥꯖꯤꯟꯕꯒꯤ ꯍꯩꯅꯕꯤ ꯑꯗꯨ ꯎꯠꯊꯣꯔꯛꯄꯅꯤ ꯍꯥꯏꯅ ꯐꯣꯛꯁ ꯃꯅꯤꯄꯨꯔꯅ ꯂꯧꯏ ꯍꯥꯏꯔꯤ꯫ ꯑꯁꯥꯝ ꯂꯩꯉꯥꯛꯅ ꯂꯈꯤꯝꯄꯨꯔ ꯗꯤꯁꯇ꯭ꯔꯤꯛꯀꯤ ꯚꯤꯂꯦꯖ ꯒ꯭ꯔꯦꯖꯤꯡ ꯔꯤꯖꯥꯔꯚꯇ ꯂꯝ ꯈꯣꯞꯆꯤꯜꯂꯝꯕ ꯏꯃꯨꯡ 114 ꯇꯥꯛꯊꯣꯛꯈ꯭ꯔꯦ꯫ ꯑꯁꯥꯝꯒꯤ ꯂꯈꯤꯝꯄꯨꯔ ꯗꯤꯁꯇ꯭ꯔꯤꯛꯇ ꯂꯩꯕ ꯚꯤꯂꯦꯖ ꯒ꯭ꯔꯦꯖꯤꯡ ꯔꯤꯖꯥꯔꯚ, VGRꯗ ꯂꯝ ꯈꯣꯞꯆꯤꯜꯂꯝꯕ ꯏꯃꯨꯡ 114 ꯇꯥꯟꯊꯣꯛꯇꯨꯅ ꯂꯝ 78.21 ꯑꯦꯀꯔ ꯀꯟꯕ ꯉꯝꯂꯦ ꯍꯥꯏꯅ ꯑꯁꯥꯝ ꯂꯩꯉꯥꯛꯀꯤ ꯑꯣꯐꯤꯁꯤꯌꯦꯜꯁꯤꯡꯅ ꯐꯣꯡꯗꯣꯛꯈ꯭ꯔꯦ꯫ ꯅꯥꯎꯕꯣꯏꯆꯥ ꯔꯦꯚꯤꯅ꯭ꯌꯨ ꯁꯔꯀꯜꯒꯤ ꯐꯨꯀꯣꯟꯗꯣꯂꯤ ꯈꯨꯡꯒꯪ ꯆꯠꯊꯈꯤꯕ ꯏꯚꯤꯛꯁꯟ ꯗ꯭ꯔꯥꯏꯚ ꯑꯁꯤ ꯌꯥꯝꯂꯕ ꯁꯦꯀ꯭ꯌꯨꯔꯤꯇꯤ ꯐꯣꯔꯁꯅ ꯉꯥꯛ ꯁꯦꯟꯗꯨꯅ ꯆꯠꯊꯈꯤ ꯑꯃꯁꯨꯡ ꯉꯔꯥꯡ ꯇꯥꯊꯣꯛꯈꯤꯕ ꯏꯃꯨꯡ 114 ꯑꯁꯤ ꯃꯃꯥꯡ ꯊꯥꯒꯤ 31ꯗ ꯑꯁꯥꯝ ꯂꯩꯉꯥꯛꯅ ꯅꯣꯇꯤꯁ ꯊꯥꯗꯨꯅ ꯃꯈꯣꯏꯅ ꯈꯣꯞꯆꯤꯟꯗꯨꯅ ꯂꯩꯔꯤꯕ ꯃꯐꯝ ꯑꯗꯨ ꯊꯥꯗꯣꯛꯇꯨꯅ ꯆꯠꯈꯤꯅꯕ ꯈꯟꯈ꯭ꯔꯕꯅꯤ꯫ ꯃꯁꯤꯒꯤ ꯃꯇꯨꯡ ꯏꯟꯅ ꯂꯝ ꯈꯣꯞꯆꯤꯜꯂꯝꯕ ꯃꯤꯑꯣꯏ ꯆꯥꯗ 25ꯔꯣꯝꯗꯤ ꯃꯥꯡꯖꯧꯅꯅ ꯈꯣꯞꯆꯤꯜꯂꯝꯕ ꯃꯐꯝ ꯊꯥꯗꯣꯛꯇꯨꯅ ꯆꯠꯂꯝꯈꯤ, ꯑꯗꯨꯕꯨ ꯃꯤꯑꯣꯏ ꯆꯥꯗ 75ꯔꯣꯝꯗꯤ ꯊꯧꯑꯣꯏꯗꯅ ꯑꯗꯨꯃꯛ ꯂꯩꯔꯝꯈꯤ꯫ ꯃꯈꯣꯏꯅ ꯈꯣꯞꯆꯤꯜꯂꯝꯕ ꯃꯐꯝꯁꯤꯡ ꯑꯗꯨꯗ ꯁꯥꯖꯤꯜꯂꯝꯕ ꯌꯨꯝ, ꯌꯨꯝꯁꯦꯠꯅꯆꯤꯡꯕꯁꯤꯡ ꯊꯨꯒꯥꯏꯈ꯭ꯔꯦ ꯍꯥꯏꯔꯤ꯫ ꯐꯨꯀꯣꯟꯗꯣꯂꯤ ꯈꯨꯡꯒꯪ ꯑꯁꯤ ꯑꯀꯨꯠꯄ ꯃꯐꯝꯗ ꯂꯩꯕꯅ ꯃꯔꯝ ꯑꯣꯏꯔꯒ ꯃꯐꯝꯁꯤꯗ ꯂꯝ ꯈꯣꯞꯆꯤꯟꯗꯨꯅ ꯂꯩꯔꯝꯕ ꯃꯤꯑꯣꯏꯁꯤꯡ ꯑꯁꯤꯅ ꯇꯣꯉꯥꯟ ꯇꯣꯉꯥꯟꯕ ꯃꯐꯝꯗ ꯄꯨꯈ꯭ꯔꯤ ꯇꯧꯊꯣꯛꯇꯨꯅ ꯐꯤꯁꯔꯤꯒꯤ ꯕꯤꯖꯤꯅꯦꯁ ꯇꯧꯔꯝꯈꯤ꯫ ꯏꯃꯨꯡ ꯑꯃꯅ ꯐꯤꯁꯔꯤꯒꯤ ꯕꯤꯖꯤꯅꯦꯁ ꯇꯧꯕꯗ ꯆꯍꯤ ꯑꯃꯗ ꯂꯨꯄꯥ ꯂꯥꯈ 5ꯗꯒꯤꯅ 10 ꯐꯥꯎꯕ ꯇꯥꯟꯗꯨꯅ ꯂꯩꯔꯝꯃꯤ ꯍꯥꯏꯅꯁꯨ ꯑꯁꯥꯝ ꯂꯩꯉꯥꯛꯀꯤ ꯑꯣꯐꯤꯁꯤꯌꯦꯜꯁꯤꯡꯅ ꯐꯣꯡꯗꯣꯛꯈꯤ꯫ ꯂꯝ ꯈꯣꯞꯆꯤꯟꯗꯨꯅ ꯂꯩꯔꯝꯕ ꯃꯤꯑꯣꯏ ꯈꯔꯅꯗꯤ ꯃꯈꯣꯏꯅ ꯂꯩꯔꯤꯕ ꯂꯝ ꯑꯗꯨꯒꯤ ꯂꯦꯟ ꯔꯥꯏꯠ ꯂꯩ ꯑꯃꯁꯨꯡ ꯍꯥꯏꯔꯤꯕ ꯃꯐꯝꯁꯤꯗ ꯆꯍꯤ 20ꯒꯤ ꯃꯊꯛꯇ ꯂꯩꯔꯛꯂꯕꯅꯤ ꯍꯥꯏꯅ ꯀ꯭ꯂꯦꯝ ꯇꯧꯈꯤ꯫ ꯑꯗꯨꯕꯨ ꯗꯤꯁꯇ꯭ꯔꯤꯛ ꯑꯣꯊꯣꯔꯤꯇꯤꯁꯤꯡꯅꯗꯤ ꯃꯈꯣꯏꯅ ꯂꯩꯁꯤꯜꯂꯤꯕ ꯃꯐꯝꯁꯤ ꯆꯍꯤ 20ꯒꯤ ꯃꯃꯥꯡꯗꯒꯤ VGRꯅꯤ ꯍꯥꯏꯅ ꯂꯥꯎꯊꯣꯛꯈ꯭ꯔꯕ ꯃꯐꯝ ꯑꯃꯅꯤ ꯍꯥꯏꯔꯤ꯫ ꯑꯁꯥꯝ ꯂꯩꯉꯥꯛꯅ ꯉꯁꯤ ꯇꯥꯛꯊꯣꯛꯈꯤꯕ ꯏꯃꯨꯡ 114 ꯑꯁꯤ ꯕꯦꯡꯒꯥꯂꯤ ꯂꯣꯜ ꯉꯥꯡꯕ ꯃꯨꯁꯂꯤꯝ ꯀꯝꯃꯨꯅꯤꯇꯤꯒꯤ ꯏꯃꯨꯡꯁꯤꯡꯅꯤ꯫ ꯉꯁꯤꯒꯤ ꯏꯚꯤꯛꯁꯟ ꯗ꯭ꯔꯥꯏꯚ ꯑꯁꯤ ꯊꯥꯔꯒ ꯆꯍꯤ ꯑꯁꯤꯒꯤ ꯖꯨꯟ ꯊꯥꯗꯒꯤ ꯑꯁꯥꯝ ꯂꯩꯉꯥꯛꯅ ꯇꯣꯉꯥꯟ ꯇꯣꯉꯥꯟꯕ ꯃꯐꯝꯗ ꯏꯚꯤꯛꯁꯟ ꯗ꯭ꯔꯥꯏꯚ ꯆꯠꯊꯔꯛꯈꯤꯕ ꯅꯤꯄꯥꯜꯂꯛ ꯁꯨꯈ꯭ꯔꯦ꯫ ꯑꯁꯥꯝ ꯂꯩꯉꯥꯛꯀꯤ ꯈ꯭ꯋꯥꯏꯗꯒꯤ ꯆꯥꯎꯕ ꯏꯚꯤꯛꯁꯟ ꯗ꯭ꯔꯥꯏꯚ ꯑꯁꯤ ꯒꯣꯂꯥꯘꯥꯠ ꯗꯤꯁꯇ꯭ꯔꯤꯛꯀꯤ ꯎꯔꯤꯌꯝꯘꯥꯠ ꯍꯧꯈꯤꯕ ꯆꯌꯣꯜ ꯆꯠꯊꯈꯤ꯫ ꯏꯚꯤꯛꯁꯟ ꯗ꯭ꯔꯥꯏꯚ ꯑꯗꯨꯗ ꯑꯁꯥꯝ ꯂꯩꯉꯥꯛꯀꯤ ꯑꯣꯊꯣꯔꯤꯇꯤꯁꯤꯡꯅ ꯂꯝ ꯈꯣꯞꯆꯤꯟꯗꯨꯅ ꯂꯩꯔꯝꯕ ꯏꯃꯨꯡ 1,500 ꯇꯥꯛꯊꯣꯛꯈꯤ ꯑꯃꯁꯨꯡ ꯎꯃꯪꯒꯤ ꯂꯝ ꯍꯦꯛꯇꯔ 1,500 ꯀꯟꯕ ꯉꯝꯃꯛꯈꯤ꯫ ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋꯥꯅ ꯐꯣꯡꯗꯣꯛꯈꯤꯕꯗ, ꯀꯨꯝꯖꯥ ꯏꯪ 2021ꯒꯤ ꯃꯦ ꯊꯥꯗꯒꯤ ꯂꯩꯉꯥꯛꯅ ꯆꯠꯊꯔꯛꯄ ꯏꯚꯤꯛꯁꯟ ꯗ꯭ꯔꯥꯏꯚꯁꯤꯡꯗ ꯍꯧꯖꯤꯛ ꯐꯥꯎꯕꯗ ꯃꯤꯑꯣꯏ 50,000 ꯇꯥꯛꯊꯣꯛꯈ꯭ꯔꯦ ꯑꯃꯁꯨꯡ ꯁ꯭ꯀ꯭ꯋꯥꯔ ꯀꯤꯂꯣꯃꯤꯇꯔ 160ꯒꯤ ꯂꯝ ꯁꯦꯡꯗꯣꯛꯈ꯭ꯔꯦ ꯍꯥꯏꯔꯤ꯫ ꯂꯣꯅ ꯌꯥꯗꯕ ꯃꯑꯣꯡꯗ ꯎꯃꯪꯒꯤ ꯂꯝ, VGR, professional grazing reserve, ꯁꯥꯇ꯭ꯔꯥꯁ ꯑꯃꯁꯨꯡ ꯅꯥꯝꯒꯥꯔꯁ ꯑꯃꯗꯤ ꯑꯇꯣꯞꯄ ꯄꯕ꯭ꯂꯤꯛ ꯑꯦꯔꯤꯌꯥꯁꯤꯡꯕꯨ ꯈꯣꯞꯆꯤꯟꯗꯨꯅ ꯂꯩꯁꯤꯜꯂꯝꯕ ꯃꯤꯑꯣꯏ ꯈꯨꯗꯤꯡꯃꯛ ꯐꯦꯁ ꯅꯥꯏꯅ ꯇꯥꯛꯊꯣꯛꯄꯒꯤ ꯊꯕꯛ ꯄꯥꯏꯈꯠꯈꯤꯒꯅꯤ ꯍꯥꯏꯈꯤ ꯍꯥꯏꯅꯁꯨ ꯄꯥꯎꯁꯤꯗ ꯃꯈꯥ ꯇꯥꯅ ꯄꯜꯂꯤ꯫ ꯑꯗꯨꯒ ꯇꯦꯟꯇꯛꯅ ꯁꯨꯝꯅ ꯃꯌꯥꯝꯗ ꯊꯝꯖꯒꯦ꯫ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫